ꯑꯣ ꯌꯥꯏ ꯅꯪ ꯊꯕꯛ ꯃꯆꯥ ꯑꯃ ꯇꯧꯕꯁꯤꯗ ꯌꯥꯝ ꯅꯥꯄꯜ ꯀꯥꯕꯩ ꯋꯥꯅꯤꯅꯦ ꯑꯩꯅ ꯍꯥꯏꯔꯤꯁꯦ ꯌꯥꯕꯗ ꯀꯥꯟꯅꯗꯣꯏꯁꯦ ꯑꯩ ꯈꯛꯇ ꯅꯠꯇꯤꯌꯦ ꯇꯥꯃꯣꯒꯤꯁꯨ ꯌꯥꯎ ꯐꯔꯦ ꯅꯪꯅ ꯈꯥꯏꯅꯅꯤꯡꯉꯒꯅꯦ ꯍꯌꯦꯡ ꯑꯉꯥꯡ ꯎꯅꯔ ꯃꯇꯨꯡꯗ ꯈꯥꯏꯅꯁꯤ ꯃꯗꯨꯒꯤ ꯀꯥꯟꯅꯕ ꯂꯩꯇ꯭ꯔꯦ ꯀꯩ ꯃꯔꯝꯒꯤ ꯑꯉꯥꯡꯗꯣ ꯂꯧꯊꯣꯛꯈ꯭ꯔꯦ ꯀꯩꯅꯣ ꯃꯥꯟ ꯇꯧꯁꯦ ꯀꯩꯅꯣ ꯅꯠꯇꯦꯔꯣ ꯅꯪ ꯀꯩꯅꯣ ꯐꯨꯌꯥꯕ꯭ꯔꯣ ꯇꯥꯃꯣꯆꯧ ꯀꯩꯅꯣ ꯇꯥꯃꯣꯆꯧꯕꯨ ꯁꯥ ꯑꯣꯜꯂꯕꯣ ꯍꯩ ꯃꯥꯅ ꯏꯃꯥꯡꯗ ꯏꯆꯟ ꯅꯨꯄꯤ ꯐꯨꯌꯥꯕ꯭ꯔꯣ ꯇꯥꯃꯣꯆꯧ ꯇꯥꯃꯣꯆꯧ ꯁꯨꯛꯂꯥꯛ ꯍꯦꯛ ꯂꯥꯛꯑꯣꯏ 이붕아 노마이징 오킬 ꯑꯩꯕꯨ ꯅꯣꯡꯃꯥꯏꯖꯤꯡ ꯎꯀꯤꯜ ꯃꯤ ꯃꯌꯥꯝꯅ ꯀꯣꯏꯇꯥꯟ ꯇꯥꯟꯅꯔꯤꯕ ꯐꯤꯂꯝꯒꯤ ꯗꯤꯔꯦꯛꯇꯔ ꯂꯥꯏꯕ ꯍꯥꯏꯔꯗꯤ ꯁꯦꯠ ꯀꯥꯏꯔꯦ ꯂꯣꯏꯔꯦ ꯅꯪꯅꯦ ꯅꯨꯄꯤ ꯊꯤꯕ ꯃꯇꯝ ꯍꯦꯜꯂꯕꯅꯤꯀꯣ ꯅꯁꯥꯅ ꯃꯨꯟꯅ ꯑꯃꯨꯛꯇ ꯈꯟꯊꯧ ꯋꯥꯈꯜ ꯌꯥꯎꯗꯕꯁꯤꯒ ꯍꯦ ꯍꯩ ꯆꯥꯛ ꯇꯨꯝꯄꯔꯕ ꯊꯣꯡꯗꯣꯛꯑꯝꯃꯣ ꯊꯣꯡꯒꯦ ꯊꯣꯡꯉꯝꯃꯒꯦꯕ ꯎ ꯃꯣꯔꯣꯛꯇꯣ ꯐꯨꯠꯂꯒ ꯊꯝꯃꯝꯒꯦ ꯑꯗꯨꯒ ꯅꯨꯄꯤ ꯊꯤꯌꯣ ꯒꯥꯏꯅ ꯅꯨꯄꯤꯒ ꯁꯨꯡꯊꯤ ꯊꯤꯔꯣꯏ ꯁꯨꯡꯊꯤ ꯊꯤꯔꯣꯏꯒ ꯇꯥꯂꯥꯏꯕ ꯀꯣꯏꯔꯩꯔꯣ ꯅꯪ ꯎꯅꯒꯦ ꯂꯥꯛꯏꯅꯤ 이다운은 헥터 프로듀서로 오래담. 이세이 뭐 남다 봐야 돼. 에 ꯑꯩꯗꯤ ꯍꯩꯔꯣꯏꯍꯦ ꯍꯩ ꯀꯩꯗꯧ 왜 ꯍꯩꯔꯣꯏꯗꯣꯏꯅꯣ 이세이 듀엣 ꯑꯃ 남ꯗꯣꯏꯅꯤ. ꯗꯨꯋꯦꯠ ꯑꯣꯏꯗꯤ ꯀꯅꯥꯒ ꯄꯥꯗꯣꯏꯕ ꯄꯥꯏꯈꯣꯝꯕꯒ. ꯑꯁ ꯀꯥꯏꯗꯩꯅꯣꯍꯦ ꯃꯤ ꯑꯍꯩꯕ ꯍꯤꯔꯣꯗꯨꯒ 우럭 ꯃꯌꯥꯝꯁꯦ ꯌꯦꯡꯉꯨꯅꯦ ꯌꯦꯡꯒꯦꯕ ꯀꯗꯥꯏꯅꯣ ꯌꯦꯡꯒꯦꯁꯦ ꯀꯩꯒꯤꯅꯣ ꯍꯧꯖꯤꯛꯀꯤꯗꯨꯅ ꯐꯩ ꯑꯁ ꯐꯤꯂꯝꯒꯤ ꯗꯤꯔꯦꯛꯇꯔꯅꯤꯅ ꯅꯨꯃꯤꯗꯥꯡꯗꯤ ꯐꯖꯔꯝꯃꯅꯤꯅꯦ ꯏꯁꯤꯡꯒ ꯊꯛꯅꯤꯡꯉꯛꯏꯁꯦ ꯍꯣꯏ ꯅꯨꯡꯇꯤꯒꯤ ꯑꯌꯨꯛꯇ ꯌꯨꯝꯗ ꯊꯛꯄꯗꯨꯗ ꯌꯨꯝꯗ ꯊꯛꯂꯛꯇꯕꯒꯤ ꯁꯤꯗ ꯊꯛꯅꯤꯡꯉꯛꯄꯒꯤ ꯋꯥꯅꯤ. ꯏꯇꯦ ꯑꯗꯨ ꯅꯪ ꯂꯥꯛꯃꯤꯟꯅꯩ ꯅꯨꯄꯥꯁꯤꯕꯨ ꯀꯅꯥꯅꯣ ꯁꯤꯕꯣ ꯑꯩꯒꯤ ꯏꯃꯥꯟꯅꯕꯅꯤ. ꯃꯁꯛꯀꯗꯤ ꯅꯥꯞꯄꯤꯍꯦ. ꯍꯣꯏ ꯃꯁꯤ ꯁꯤꯔꯥꯟ ꯇꯨꯔꯥꯟꯒ ꯈꯜꯂꯨꯅꯨ ꯃꯆꯥ 3 ꯂꯩꯔꯝꯅꯤ. ꯉꯥꯏꯍꯥꯛ ꯂꯥꯛꯑꯒ ꯅꯝꯕꯤꯔꯔꯣꯗꯅ ꯂꯩꯅꯝꯗꯨꯗ ꯉꯥꯎꯗꯅ ꯅꯥꯄꯗ ꯁꯤꯟꯒꯦ ꯍꯥꯏꯔꯛꯑꯗꯤ ꯀꯝꯗꯧꯕ ꯃꯥꯏ ꯉꯥꯛꯄ ꯑꯣꯏꯅ ꯅꯥꯆꯣꯝꯗꯨꯗ ꯉꯥꯟꯖꯕ ꯇꯥꯔꯦꯗꯅ. ꯍꯦ ꯅꯪꯒꯤ ꯅꯁꯛꯇꯣ ꯍꯦꯛ ꯎꯕꯒ ꯉꯥꯡꯅꯤꯡꯉꯤꯅꯦ ꯉꯥꯡꯗꯅꯕ ꯊꯕꯛꯇꯣ ꯇꯧꯅꯦ. 바지디 마파 ꯑꯃ ꯑꯣꯏꯅ ꯁꯤꯟꯕꯤꯕꯗꯤ ꯀꯔꯤ ꯀꯥꯏꯒꯦꯕ. ꯌꯥꯏꯅꯦ ꯌꯥꯏ ꯑꯗꯨ ꯅꯍꯥꯟ ꯍꯥꯏꯕ ꯌꯥꯗ꯭ꯔꯣ. ꯁꯦ ꯃꯃꯥꯡꯒꯤ ꯊꯤꯌꯥꯝ ꯂꯩꯀꯥꯏꯒꯤ ꯊꯣꯝꯕꯒꯤ ꯃꯆꯥꯅꯨꯄꯤꯁꯦ ꯅꯪꯒ ꯂꯨꯍꯣꯡꯅꯕ ꯇꯧꯔꯁꯦ. ꯃꯄꯥꯅ ꯑꯩꯒ ꯉꯥꯏꯁꯦꯜ ꯑꯣꯏꯅꯤꯡꯉꯦꯅ ꯍꯥꯏꯔꯛꯑꯕꯅꯤ. 예? 아시기 누피시디네. 아이 총라울라울라. 아시기 누피세. 아이나 홈락 하이브다 야락드랍네. 누파 방학들어간다. 티다. 아이원들 내기가 아이나. 맘마이로 샨티테이션게. 마시 누피 방아로샤. 아스. 아실라우다 우처럭부디 누피 티다. 떠우리시 영혼. 똑자라게. 마삭나가 노무노무기 로봇 만설락바니. 예? 너희가 이 프로세싱대로 돌아올 거 아니죠. ꯑꯁꯤꯕꯨ ꯀꯔꯤ ꯑꯣꯏꯈ꯭ꯔꯖꯥꯠꯅꯣ ꯁ꯭ꯀꯣꯔꯠ ꯌꯥꯎꯔꯛꯏꯁꯤꯅꯗꯤ ꯑꯆꯧꯕ ꯑꯃ ꯑꯣꯏꯔꯝ ꯇꯥꯔꯦꯗꯅ. ꯆꯠꯁꯤ ꯆꯠꯂꯣ. ꯅꯍꯥꯛꯀ ꯁꯅꯥꯍꯟꯒ ꯃꯔꯤ ꯂꯩꯅꯕꯁꯦ ꯀꯌꯥꯝ ꯀꯨꯏꯔꯒꯦ ꯂꯣꯠꯅꯒꯨꯝꯁꯦ ꯐꯣꯡꯅ ꯍꯦꯛꯇ ꯍꯥꯏꯅꯁꯦ ꯀꯩ ꯂꯩꯔꯒꯦ ꯏꯆꯦꯅ ꯑꯗꯨ ꯍꯪꯕꯤꯔꯤꯗꯨꯕꯣ
이마가 먹으면 아이시 그이노 kumu tabale imaga pabungan aisi chumbro Tamo, nang chakro. Nang mapamsida mo ka na lang. Aige itaubu yengliba thajanang chu changkro amuta laichil marunda o khangam da bamai chakse thamoigi em dil lage angang maru sima au thok lage nuksi bima gi wakhat uisin lage imit se punsigi nongdam bana tambiram dre aigi pantu raira batha moise hembina banaitana kapatara bara ido tu vinna ho kapatara bara ido tu minna